ꯁꯩꯔꯦꯡꯒꯟ ꯅꯨꯃꯤꯠꯀꯤ ꯈꯣꯝꯖꯤꯟꯕ ꯄꯥꯎ ꯂꯧꯕꯤꯔꯁꯤ꯫ ꯑꯍꯥꯟꯕꯗ ꯃꯔꯨꯑꯣꯏꯕ ꯄꯥꯎ꯫ ꯄꯨꯡ 24 ꯄꯦꯇ꯭ꯔꯣꯜ ꯄꯝꯞ ꯕꯟ ꯑꯣꯏꯒꯗꯧꯔꯤ꯫ ꯕꯤ.ꯖꯦ.ꯄꯤꯒꯤ ꯃꯃꯤꯗ ꯑꯁꯥꯃꯤꯁ ꯂꯣꯟꯕꯨ ꯏꯀꯥꯏ ꯈꯨꯝꯅꯗ꯭ꯔꯦ꯫ ꯀꯥꯔ ꯑꯃꯒ ꯇ꯭ꯔꯥꯛ ꯑꯃꯒ ꯊꯦꯡꯖꯤꯟꯅꯕꯗ ꯃꯤꯑꯣꯏ 4 ꯁꯤꯔꯦ꯫ ꯂꯨꯄꯥ ꯀꯔꯣꯔ 5 ꯇꯦꯡꯕꯥꯡ ꯄꯤꯒꯗꯧꯔꯤ꯫ ꯑꯁꯥꯝ ꯑꯃꯁꯨꯡ ꯃꯅꯤꯄꯨꯔꯗ ꯁꯩꯔꯦꯡꯒꯤ ꯅꯨꯃꯤꯠ ꯄꯥꯡꯊꯣꯛꯈ꯭ꯔꯦ꯫ ꯍꯧꯖꯤꯛ ꯃꯆꯥ ꯈꯥꯏꯅ ꯄꯥꯎ ꯄꯤꯖꯔꯤ꯫ ꯑꯣꯛꯇꯣꯕꯔꯒꯤ ꯇꯥꯡ 22ꯗꯒꯤ ꯒꯨꯋꯥꯍꯥꯇꯤꯗ ꯄꯨꯡ 49 ꯄꯦꯇ꯭ꯔꯣꯜ ꯄꯝꯞ ꯕꯟ ꯑꯣꯏꯒꯗꯧꯔꯤ꯫ ꯕꯟ ꯑꯁꯤ ꯑꯣꯛꯇꯣꯕꯔ ꯇꯥꯡ 22ꯒꯤ ꯑꯌꯨꯛꯀꯤ ꯄꯨꯡ 6ꯗꯒꯤ ꯍꯧꯔꯒ ꯑꯣꯛꯇꯣꯕꯔ ꯇꯥꯡ 24ꯒꯤ ꯑꯌꯨꯛꯀꯤ ꯄꯨꯡ 6 ꯐꯥꯎꯕꯗ ꯆꯠꯊꯒꯅꯤ꯫ ꯍꯥꯏꯔꯤꯕ ꯕꯟ ꯑꯁꯤ ꯅꯣꯔꯊ ꯏꯁꯠ ꯄꯦꯇ꯭ꯔꯣꯂꯤꯌꯝ ꯗꯤꯁꯇ꯭ꯔꯤꯕ꯭ꯌꯨꯁꯟ ꯌꯨꯅꯤꯌꯟꯅ ꯂꯥꯎꯊꯣꯔꯛꯄꯅꯤ꯫ ꯕꯤ.ꯖꯦ.ꯄꯤꯒꯤ ꯃꯃꯤꯗ ꯕꯔꯥꯛ ꯇꯝꯄꯥꯛꯇ ꯑꯁꯥꯃꯤꯁ ꯂꯣꯟꯕꯨ ꯏꯀꯥꯏ ꯈꯨꯝꯅꯈꯤꯗꯕꯅꯤ ꯍꯥꯏꯅ ꯆꯤꯡꯅꯕ ꯋꯥꯐꯝ ꯀꯌꯥ ꯃꯥꯏꯀꯩ ꯀꯌꯥꯗꯒꯤ ꯊꯝꯂꯛꯂꯤ꯫ ꯑꯁꯥꯃꯤꯁꯅ ꯏꯕ ꯖꯜ ꯖꯤꯕꯟ ꯃꯤꯁꯟꯒꯤ ꯁꯥꯏꯟꯕꯣꯔꯗ ꯑꯃꯗ ꯑꯃꯨꯕ ꯔꯣꯡ ꯇꯩꯁꯤꯜꯂꯨꯕꯒꯤ ꯋꯥꯊꯣꯛꯇ ꯂꯩꯉꯥꯛꯅ ꯔꯥꯖꯨ ꯗꯦꯕ ꯑꯃꯁꯨꯡ ꯁꯣꯃꯣꯔ ꯗꯥꯁ ꯀꯧꯕ ꯃꯤꯑꯣꯏ ꯑꯅꯤꯕꯨ ꯐꯥꯒꯠꯈꯤꯕꯅꯤ꯫ ꯍꯥꯏꯔꯤꯕ ꯃꯤꯑꯣꯏ ꯑꯅꯤ ꯑꯁꯤ ꯕꯤ.ꯖꯦ.ꯄꯤ ꯑꯃꯁꯨꯡ ꯑꯥꯔ.ꯑꯦꯁ.ꯑꯦꯁꯀ ꯌꯥꯝꯅ ꯅꯛꯅꯅ ꯃꯔꯤ ꯂꯩꯅꯕ ꯃꯤꯑꯣꯏ ꯉꯥꯛꯇꯅꯤ꯫ ꯅꯤꯡꯁꯤꯡꯕ ꯌꯥꯏ, ꯔꯥꯖꯨ ꯗꯦꯕ ꯑꯃꯁꯨꯡ ꯁꯣꯃꯣꯔ ꯗꯥꯁ ꯑꯅꯤꯕꯨ ꯀꯣꯔꯠꯅ ꯖꯥꯃꯤꯟꯗ ꯊꯥꯗꯣꯔꯛꯈ꯭ꯔꯦ꯫ ꯃꯥꯏꯀꯩ ꯑꯃꯔꯣꯝꯗꯅ ꯑꯁꯥꯝ ꯏꯟꯗꯤꯖꯤꯅꯁ ꯄꯤꯄꯜꯁ ꯄ꯭ꯔꯣꯇꯦꯛꯁꯟ ꯀꯃꯤꯇꯤꯅ ꯑꯁꯨꯝꯅ ꯑꯁꯥꯃꯤꯁ ꯂꯣꯟꯕꯨ ꯏꯀꯥꯏ ꯈꯨꯝꯅꯗꯕꯗ ꯌꯥꯅꯤꯡꯗꯕ ꯎꯠꯇꯨꯅ ꯄ꯭ꯔꯦꯁ ꯃꯤꯠ ꯑꯃ ꯄꯥꯡꯊꯣꯛꯈ꯭ꯔꯦ꯫ ꯂꯨꯞ ꯑꯁꯤꯒꯤ ꯂꯨꯆꯤꯡꯕꯁꯤꯡꯅ ꯍꯥꯏ, ꯕꯔꯥꯛ ꯇꯝꯄꯥꯛꯁꯤ ꯑꯁꯥꯝꯒꯤ ꯁꯦꯠꯅ ꯀꯥꯏꯅꯕ ꯌꯥꯗ꯭ꯔꯕ ꯁꯔꯨꯛ ꯑꯃꯅꯤ꯫ ꯃꯐꯝꯁꯤꯗ ꯀꯔꯤ ꯂꯣꯟ ꯆꯠꯅꯒꯗꯕꯅꯣ ꯍꯥꯏꯕꯗꯨ ꯌꯦꯜꯍꯧꯃꯤꯁꯤꯡꯅ ꯂꯦꯞꯀꯗꯕꯅꯤ꯫ ꯔꯥꯖꯁꯊꯥꯟꯒꯤ ꯋꯥꯔꯃꯥꯔ ꯗꯤꯁꯇ꯭ꯔꯤꯛꯇ ꯀꯥꯔ ꯑꯃꯒ ꯇ꯭ꯔꯥꯛ ꯑꯃꯒ ꯊꯦꯡꯖꯤꯟꯅꯕꯗꯒꯤ ꯃꯤꯑꯣꯏ 4 ꯁꯤꯔꯦ, ꯑꯗꯨꯒ ꯃꯤꯑꯣꯏ 5ꯅ ꯇꯝꯊꯤꯅ ꯁꯣꯛꯂꯦ꯫ ꯂꯩꯈꯤꯗ꯭ꯔꯕ ꯃꯤꯑꯣꯏ 4ꯃꯛ ꯏꯃꯨꯡ ꯑꯃꯒꯤ ꯃꯤꯑꯣꯏ ꯉꯥꯛꯇꯅꯤ꯫ ꯇꯝꯊꯤꯅ ꯁꯣꯛꯂꯤꯕꯁꯤꯡꯗꯨ ꯃꯅꯥꯛ ꯅꯛꯄ ꯍꯣꯁꯄꯤꯇꯥꯜ ꯑꯃꯗ ꯂꯥꯏꯀꯠꯅꯔꯤ ꯍꯥꯏꯅ ꯔꯥꯖꯁꯊꯥꯟ ꯄꯨꯂꯤꯁꯀꯤ ꯆꯦꯔꯣꯜ ꯑꯃꯅ ꯍꯥꯏꯔꯤ꯫ ꯑꯣꯛꯇꯣꯕꯔꯒꯤ ꯇꯥꯡ 12ꯗꯒꯤ ꯀꯦꯔꯂꯥꯗ ꯅꯣꯡ ꯀꯟꯅ ꯆꯨꯕꯅ ꯃꯔꯝ ꯑꯣꯏꯗꯨꯅ ꯊꯣꯛꯄ ꯏꯆꯥꯎ ꯑꯃꯁꯨꯡ ꯑꯇꯣꯞꯄ ꯊꯧꯗꯣꯛ ꯀꯌꯥꯗ ꯃꯤꯑꯣꯏ 39 ꯁꯤꯔꯦ꯫ ꯎꯠꯇꯔꯥꯈꯟꯗ ꯁꯔꯀꯥꯔꯗ ꯍꯔꯤꯌꯥꯅꯥ ꯁꯔꯀꯥꯔꯅ ꯏꯆꯥꯎ ꯅꯪꯂꯕꯁꯤꯡꯒꯤ ꯇꯦꯡꯕꯥꯡ ꯑꯣꯏꯅ ꯂꯨꯄꯥ ꯀꯔꯣꯔ 5 ꯄꯤꯔꯒꯅꯤ ꯍꯥꯏꯈ꯭ꯔꯦ꯫ ꯄꯟꯕ ꯌꯥꯏ, ꯇꯝꯊꯤꯔꯕ ꯏꯆꯥꯎꯅ ꯉꯁꯤ ꯐꯥꯎꯕꯗ ꯎꯠꯇꯔꯥꯈꯟꯗ ꯃꯤꯑꯣꯏ 52 ꯁꯤꯈ꯭ꯔꯦ꯫ ꯅꯍꯥꯔꯣꯜ ꯈꯣꯔꯤꯔꯣꯜ ꯁꯤꯂꯨꯞ ꯑꯁꯥꯝ ꯂꯈꯤꯄꯨꯔꯅ ꯁꯤꯟꯗꯨꯅ ꯃꯅꯤꯄꯨꯔꯤ ꯁꯩꯔꯦꯡꯒꯤ ꯅꯨꯃꯤꯠ ꯄꯥꯡꯊꯣꯛꯈ꯭ꯔꯦ꯫ ꯅꯨꯃꯤꯠ ꯑꯁꯤꯒ ꯃꯔꯤ ꯂꯩꯅꯅ ꯁꯩꯔꯦꯡ ꯁꯩꯗꯤꯟꯅꯕ ꯑꯃꯁꯨ ꯄꯥꯡꯊꯣꯛꯈꯤ꯫ ꯁꯥꯍꯤꯇ꯭ꯌ ꯑꯦꯀꯥꯗꯦꯃꯤ ꯑꯦꯋꯥꯔꯗꯤ ꯀꯕꯤ ꯅꯥꯎꯔꯦꯝ ꯕꯤꯗ꯭ꯌꯥꯁꯥꯒꯔꯅ ꯁꯩꯗꯤꯟ ꯃꯄꯨ ꯑꯣꯏꯈꯤꯕ ꯃꯤꯐꯝ ꯑꯗꯨꯗ ꯀꯕꯤ 35ꯃꯨꯛꯅ ꯁꯔꯨꯛ ꯌꯥꯈꯤ ꯍꯥꯏꯅ ꯁꯤꯂꯨꯞ ꯑꯁꯤꯒꯤ ꯃꯥꯏꯀꯩꯗꯒꯤ ꯈꯪꯍꯜꯂꯛꯂꯤ꯫ ꯄꯣꯏꯇ꯭ꯔꯤ ꯑꯦꯟ ꯐꯤꯛꯁꯟ ꯀ꯭ꯂꯕ ꯃꯅꯤꯄꯨꯔꯅꯁꯨ ꯃꯅꯤꯄꯨꯔꯤ ꯁꯩꯔꯦꯡꯒꯤ ꯅꯨꯃꯤꯠ ꯄꯥꯡꯊꯣꯛꯈ꯭ꯔꯦ꯫ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯃꯅꯤꯄꯨꯔꯤ ꯁꯩꯔꯦꯡꯒꯤ ꯅꯨꯃꯤꯠꯇ ꯃꯍꯥꯀꯕꯤ ꯍꯤꯖꯝ ꯃꯍꯥꯡꯍꯜ ꯃꯅꯥ 2010 ꯀꯕꯤ ꯕꯤꯔꯦꯟꯗ꯭ꯔꯖꯤꯠ ꯅꯥꯎꯔꯦꯝꯗ ꯈꯨꯠꯁꯤꯟꯅꯈ꯭ꯔꯦ꯫ ꯊꯧꯔꯝ ꯑꯁꯤꯗ ꯑꯇꯤꯌꯥ ꯅꯪꯒꯨꯝꯅ ꯑꯃꯁꯨꯡ ꯄꯨꯟꯁꯤ ꯑꯇꯤꯌꯥ ꯀꯧꯕ ꯁꯩꯔꯦꯡ ꯂꯥꯏꯔꯤꯛ ꯑꯅꯤꯁꯨ ꯐꯣꯡꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯄꯨꯡ 49 ꯄꯦꯇ꯭ꯔꯣꯜ ꯄꯝꯞ ꯕꯟ ꯑꯣꯏꯒꯗꯧꯔꯤ꯫ ꯕꯤ.ꯖꯦ.ꯄꯤꯒꯤ ꯃꯃꯤꯗ ꯑꯁꯥꯃꯤꯁ ꯂꯣꯟꯕꯨ ꯏꯀꯥꯏ ꯈꯨꯝꯅꯗ꯭ꯔꯦ꯫ ꯀꯥꯔ ꯑꯃꯒ ꯇ꯭ꯔꯥꯛ ꯑꯃꯒ ꯊꯦꯡꯖꯤꯟꯅꯕꯗ ꯃꯤꯑꯣꯏ 4 ꯁꯤꯔꯦ꯫ ꯂꯨꯄꯥ ꯀꯔꯣꯔ 5 ꯇꯦꯡꯕꯥꯡ ꯄꯤꯒꯗꯧꯔꯤ꯫ ꯑꯁꯥꯝ ꯑꯃꯁꯨꯡ ꯃꯅꯤꯄꯨꯔꯗ ꯁꯩꯔꯦꯡꯒꯤ ꯅꯨꯃꯤꯠ ꯄꯥꯡꯊꯣꯛꯈ꯭ꯔꯦ꯫ ꯄꯥꯎ ꯂꯣꯏꯖꯔꯦ꯫ ꯐꯤꯗꯕꯦꯛ ꯆꯦꯅꯦꯜꯒꯤ ꯈꯣꯝꯖꯤꯟꯕ ꯄꯥꯎ ꯇꯥꯕꯤꯔꯤꯕꯁꯤꯡꯕꯨ ꯑꯃꯨꯛꯀ ꯍꯟꯅ ꯏꯀꯥꯏ ꯈꯨꯝꯅꯖꯔꯤ꯫ ꯆꯦꯅꯦꯜ ꯑꯁꯤꯕꯨ ꯂꯥꯏꯛ, ꯁꯦꯌꯔ ꯑꯃꯁꯨꯡ ꯁꯕꯁꯀ꯭ꯔꯥꯏꯕ